ꯍꯦꯜꯂꯣ ꯕ꯭ꯔꯣ, ꯃꯌꯥꯝ ꯄꯥꯎ ꯈꯔ ꯄꯨꯔꯒ ꯂꯥꯛꯆꯔꯦ꯫ ꯍꯧꯖꯤꯛꯀꯤ ꯂꯧꯔꯥꯡꯋꯥꯏꯒꯤ ꯄꯥꯎ ꯑꯄꯨꯟꯕ ꯑꯞꯗꯦꯠꯅꯤ꯫ ꯍꯧꯖꯤꯛ ꯍꯧꯖꯤꯛꯇ ꯒꯥꯖꯥ ꯃꯅꯨꯡꯗ ꯃꯤ 40ꯅꯤ ꯁꯍꯤꯗ ꯑꯣꯏꯔꯤꯁꯦ꯫ ꯑꯁꯤꯒꯤ ꯂꯣꯏꯅꯅ ꯐꯤꯂꯤꯁꯇꯤꯟ ꯃꯅꯨꯡꯗ ꯖꯦꯔꯨꯁꯥꯂꯦꯝ ꯍꯥꯏꯔꯤꯁꯤꯗ ꯃꯈꯣꯏꯒꯤ ꯃꯤꯑꯣꯏ ꯇꯔꯨꯛ ꯑꯃꯁꯨ, ꯃꯈꯣꯏꯒꯤ ꯁꯦꯇꯂꯔ ꯇꯔꯨꯛ ꯑꯃꯁꯨ ꯁꯤꯔꯦ꯫ ꯑꯗꯩꯗꯤ ꯖꯕꯂꯤꯌꯥ, ꯒꯥꯖꯥꯗ ꯖꯕꯂꯤꯌꯥꯗ ꯃꯈꯣꯏꯒꯤ ꯂꯥꯟꯃꯤ ꯃꯔꯤ ꯑꯃꯁꯨ ꯁꯤꯕꯒꯤ ꯄꯥꯎ ꯂꯥꯛꯏ꯫ ꯑꯗꯩꯗꯤ ꯌꯃꯟꯒꯤ ꯇꯔꯞꯇꯒꯤ ꯗ꯭ꯔꯣꯟ ꯑꯦꯇꯦꯛ ꯑꯗꯨꯁꯨ ꯑꯃ ꯏꯟꯇꯔꯁꯦꯞ ꯇꯧꯕ, ꯑꯃꯅꯕꯨ ꯍꯤꯠ ꯑꯣꯏꯕ꯫ ꯑꯗꯩꯗꯤ ꯏꯔꯥꯟꯒꯤ ꯇꯔꯞꯇꯒꯤꯁꯨ ꯏꯖꯔꯥꯌꯦꯜꯒꯤ ꯃꯅꯨꯡꯗ ꯑꯀꯤꯕ ꯄꯣꯛꯄ ꯑꯃꯒꯤ ꯄꯥꯎ ꯑꯃ ꯂꯥꯛꯏ꯫ ꯄꯥꯎꯁꯤ ꯗꯤꯇꯦꯜꯁꯇ ꯍꯧꯔꯛꯑꯒꯦ꯫ ꯏꯖꯔꯥꯌꯦꯜꯅ ꯉꯁꯤ ꯗꯤꯟ ꯆꯨꯞꯄ ꯑꯃ ꯒꯥꯖꯥꯗ ꯑꯣꯄꯔꯦꯁꯟ ꯇꯧꯕꯗ, ꯒ꯭ꯔꯥꯎꯟ ꯑꯣꯄꯔꯦꯁꯟ ꯑꯣꯏꯒꯦꯔꯥ, ꯁ꯭ꯇ꯭ꯔꯥꯏꯛ ꯑꯣꯏꯒꯦꯔꯥ, ꯑꯁꯤꯗ ꯐꯤꯂꯤꯁꯇꯤꯅꯤ ꯃꯤ 40ꯅꯤ ꯂꯩꯈꯤꯗ꯭ꯔꯤꯁꯦ꯫ ꯑꯗꯣ ꯍꯧꯖꯤꯛ ꯍꯧꯖꯤꯛꯇ ꯁꯤꯁꯐꯥꯌꯔꯒꯤ ꯋꯥꯔꯤꯁꯨ ꯌꯥꯝꯅ ꯀꯟꯅ ꯗꯣꯅꯥꯜꯗ ꯇ꯭ꯔꯝꯞꯀꯤ ꯇꯔꯞꯇꯒꯤ, ꯍꯃꯥꯁꯀꯤ ꯇꯔꯞꯇꯒꯤꯗꯤ ꯑꯌꯥꯕ ꯄꯤꯔꯛꯂꯦ꯫ ꯃꯃꯥꯡꯉꯩꯗ ꯃꯈꯣꯏꯒꯤ ꯋꯤꯠꯀꯣꯐꯅ 60 ꯗꯦꯖꯀꯤ ꯂꯥꯟ ꯂꯦꯞꯄꯒꯤ ꯋꯥꯐꯝ ꯑꯃ ꯄꯨꯔꯛꯄꯗꯨꯁꯨ ꯍꯃꯥꯁꯀꯤ ꯇꯔꯞꯇꯒꯤ ꯌꯥꯈꯤ, ꯕꯁ ꯅꯦꯇꯟꯌꯥꯍꯨꯒꯤ ꯇꯔꯞꯇꯒꯤ ꯌꯥꯔꯛꯇꯕꯅꯤ꯫ ꯍꯧꯖꯤꯛꯁꯨ ꯍꯟꯗꯛꯀꯤ ꯁꯤꯁꯐꯥꯌꯔꯒꯤ ꯋꯥ ꯄꯨꯔꯛꯏꯁꯤꯅꯕꯨ ꯗꯣꯅꯥꯜꯗ ꯇ꯭ꯔꯝꯞꯅꯅꯤ꯫ ꯑꯁꯤꯗ ꯍꯃꯥꯁꯀꯤ ꯇꯔꯞꯇꯒꯤꯗꯤ ꯑꯌꯥꯕ ꯄꯤꯔꯛꯂꯦ ꯁꯤꯁꯐꯥꯌꯔꯁꯦ ꯋꯥꯔꯤ ꯁꯥꯟꯅꯕꯒꯤ꯫ ꯑꯗꯨꯕꯨ ꯏꯖꯔꯥꯌꯦꯜꯒꯤ ꯇꯔꯞꯇꯒꯤ ꯍꯧꯖꯤꯛ ꯐꯥꯎꯕ ꯉꯁꯤ ꯅꯣꯡꯃ ꯅꯤꯅꯤꯁꯤꯗ ꯁꯣꯏꯗꯅꯃꯛꯀꯤ ꯃꯁꯤꯒꯤ ꯄꯥꯎꯁꯤ ꯁꯣꯏꯗꯅꯃꯛꯀꯤ ꯊꯣꯛꯂꯛꯑꯅꯤ꯫ ꯃꯗꯨ ꯍꯧꯖꯤꯛ ꯁꯤꯁꯐꯥꯌꯔꯁꯤꯒꯤ ꯇꯥꯟꯖꯥꯁꯤꯗ ꯑꯃꯨꯛꯀ ꯋꯥꯔꯤ ꯁꯥꯟꯅꯔꯤ ꯀꯥꯟꯁꯤꯗ ꯖꯦꯔꯨꯁꯥꯂꯦꯝꯁꯤꯗ ꯍꯧꯖꯤꯛ ꯃꯤꯑꯣꯏ ꯑꯅꯤꯈꯛꯅ ꯏꯖꯔꯥꯌꯦꯜꯒꯤ ꯁꯦꯇꯂꯔ ꯃꯤꯑꯣꯏ ꯇꯔꯨꯛ ꯑꯁꯤꯃ ꯑꯩꯈꯣꯏꯒꯤ ꯕꯁ ꯁ꯭ꯇꯦꯟ ꯑꯃꯗ ꯒꯥꯔꯤ ꯃꯅꯨꯡꯗ ꯅꯣꯡꯃꯩ ꯀꯥꯞꯇꯨꯅ ꯃꯤꯑꯣꯏ ꯇꯔꯨꯛꯁꯤ ꯍꯥꯠꯂꯦ꯫ ꯑꯗꯨꯒꯤ ꯃꯇꯨꯡꯗ ꯉꯁꯥꯏ ꯀꯥꯞꯂꯤꯕ ꯃꯤꯑꯣꯏ ꯑꯅꯤꯗꯨꯁꯨ ꯏꯖꯔꯥꯌꯦꯜꯒꯤ ꯄꯨꯂꯤꯁꯅ ꯍꯥꯠꯂꯦ꯫ ꯃꯁꯤ ꯄꯨꯔꯥ ꯀ꯭ꯂꯤꯌꯥꯔ ꯑꯣꯏꯔꯦ꯫ ꯃꯗꯨꯒ ꯑꯁꯣꯛꯄꯁꯨ ꯃꯤ ꯈꯔ ꯌꯥꯎꯔꯤ, ꯄꯪꯊꯕꯁꯨ ꯈꯔ ꯑꯃ ꯌꯥꯎꯔꯤ, ꯑꯗꯨꯗ ꯄꯥꯈꯠꯄ ꯃꯤꯁꯨ ꯈꯔ ꯑꯃ ꯌꯥꯎꯔꯦ꯫ ꯑꯁꯤꯃ ꯂꯩꯔꯦ ꯒꯥꯖꯥꯒꯤ ꯄꯥꯎ, ꯏꯖꯔꯥꯌꯦꯜꯒꯤ ꯄꯥꯎ꯫ ꯃꯗꯨꯗꯩꯗꯤ ꯁꯣꯝꯗꯅꯕꯨ ꯖꯕꯂꯤꯌꯥꯗ ꯃꯈꯣꯏꯒꯤ ꯃꯔꯀꯥꯕꯥ ꯇꯦꯡꯗ, ꯃꯁꯤ ꯄꯥꯎ ꯑꯅꯤꯅꯤ ꯖꯕꯂꯤꯌꯥꯒꯤꯁꯦ꯫ ꯈꯔ ꯑꯃꯅ ꯍꯥꯏꯔꯤ ꯐꯤꯂꯤꯁꯇꯤꯅꯤ ꯂꯔꯥꯀꯨ ꯑꯃꯈꯛꯅ ꯇꯦꯡ ꯃꯊꯛꯇꯨꯗ ꯀꯥꯔꯒ ꯑꯩꯈꯣꯏꯒꯤ ꯑꯦꯛꯁꯄ꯭ꯂꯣꯁꯤꯞꯁꯤ ꯂꯪꯖꯜꯂꯝꯕꯅꯦ ꯍꯥꯏꯅ ꯈꯔ ꯑꯃꯅ ꯍꯥꯏꯔꯤ꯫ ꯄꯥꯎ ꯑꯃꯗꯅꯕꯨ ꯍꯥꯏꯔꯛꯏ ꯇ꯭ꯋꯤꯇꯔꯗ, ꯑꯦꯛꯁꯄ꯭ꯂꯣꯁꯤꯞ ꯐꯨꯝꯂꯦꯒ ꯑꯗꯨꯒ ꯄꯣꯈꯥꯏꯍꯟꯕꯅꯦ ꯍꯥꯏꯅ꯫ ꯑꯁꯤꯗ ꯃꯈꯣꯏꯒꯤ ꯂꯥꯟꯃꯤ ꯃꯔꯤ ꯑꯃ ꯁꯤꯕꯒꯤ ꯄꯥꯎꯅꯤ, IDFꯀꯤ ꯂꯥꯟꯃꯤ꯫ ꯑꯗꯨꯒ ꯂꯣꯏꯅꯅ ꯌꯃꯟꯒꯤ ꯇꯔꯞꯇꯒꯤꯁꯨ ꯄꯥꯎꯁꯤ ꯃꯌꯥꯝ ꯑꯃ ꯗꯤꯇꯦꯜꯗ ꯍꯥꯏꯔꯗꯤ ꯃꯌꯥꯝ ꯑꯃ ꯁꯥꯡꯈ꯭ꯔꯅꯤ꯫ ꯑꯗꯨꯅ ꯁꯝꯂꯞꯅ ꯃꯌꯥꯝ ꯈꯪꯅꯕ, ꯇꯨꯝꯕꯁꯦ ꯈꯖꯤꯛꯇꯪ ꯅꯨꯡꯉꯥꯏꯅ ꯇꯨꯝꯅꯕ ꯍꯥꯏꯅ ꯗꯤꯇꯦꯜꯁꯁꯦ ꯑꯗꯨꯝ ꯍꯦꯗꯂꯥꯏꯟꯁꯦ ꯑꯗꯨꯝ ꯍꯥꯏꯗꯨꯅ ꯆꯠꯂꯝꯅꯤ꯫ ꯌꯃꯟꯒꯤ ꯇꯔꯞꯇꯒꯤ ꯗ꯭ꯔꯣꯟ ꯑꯦꯇꯦꯛ, ꯗ꯭ꯔꯣꯟ ꯑꯦꯇꯦꯛꯁꯤꯗ ꯃꯈꯣꯏꯒꯤ ꯑꯦꯌꯥꯔꯄꯣꯔꯠ, ꯑꯗꯩꯗꯤ ꯏꯝꯄꯣꯔꯇꯦꯟ ꯑꯣꯏꯕ ꯃꯈꯣꯏꯒꯤ ꯗꯤꯃꯣꯅꯥ ꯍꯥꯏꯔꯤꯕ ꯃꯈꯣꯏꯒꯤ ꯅ꯭ꯌꯨꯀ꯭ꯂꯤꯌꯔ ꯁꯥꯏꯠ ꯑꯁꯤ ꯇꯝꯅꯅꯤ ꯌꯃꯟꯒꯤ ꯇꯔꯞꯇꯒꯤ ꯗ꯭ꯔꯣꯟ ꯑꯃꯁꯨꯡ ꯃꯤꯁꯥꯏꯜ ꯑꯦꯇꯦꯛ ꯇꯧꯔꯛꯏꯁꯦ꯫ ꯗꯤꯃꯣꯅꯥ ꯍꯥꯏꯔꯤꯁꯤ ꯀꯌꯥꯝ ꯏꯝꯄꯣꯔꯇꯦꯟ ꯍꯥꯏꯕꯗ ꯏꯖꯔꯥꯌꯦꯜꯒꯤ ꯃꯈꯣꯏꯒꯤ ꯅ꯭ꯌꯨꯀ꯭ꯂꯤꯌꯔ ꯐꯦꯁꯤꯂꯤꯇꯤ ꯃꯐꯝꯅꯤ, ꯅ꯭ꯌꯨꯀ꯭ꯂꯤꯌꯔ ꯊꯝꯐꯝ, ꯂꯣꯠꯅ ꯊꯝꯐꯝ, ꯅ꯭ꯌꯨꯀ꯭ꯂꯤꯌꯔ ꯁꯥꯐꯝ ꯑꯗꯨꯒꯨꯝꯕ ꯃꯐꯝꯅꯦꯕ꯫ ꯑꯁꯤꯗꯅꯤ ꯌꯃꯟꯒꯤ ꯇꯔꯞꯇꯒꯤ ꯑꯦꯇꯦꯛ ꯇꯧꯔꯛꯏꯁꯦ꯫ ꯑꯗꯩꯗꯤ ꯏꯖꯔꯥꯌꯦꯜ ꯃꯅꯨꯡꯗ ꯀꯤꯕ ꯑꯃꯅꯕꯨ, ꯏꯖꯔꯥꯌꯦꯜ ꯃꯅꯨꯡꯗ ꯀꯤꯕꯁꯤꯅꯕꯨ ꯃꯈꯣꯏꯒꯤ ꯔꯤꯇꯥꯌꯔ ꯑꯣꯏꯕ ꯃꯤ ꯑꯃꯈꯛꯅ ꯍꯥꯏꯔꯤꯁꯤꯅꯕꯨ ꯁꯣꯏꯗꯃꯛꯀꯤ ꯏꯔꯥꯟꯒꯤ ꯇꯔꯞꯇꯒꯤ ꯂꯥꯟ ꯇꯧꯔꯛꯀꯅꯤ ꯁꯤꯅꯤ ꯃꯥꯅ ꯍꯥꯏꯔꯤꯁꯦ꯫ ꯁꯣꯏꯗꯃꯛꯀꯤ ꯏꯔꯥꯟꯒꯤ ꯇꯔꯞꯇꯒꯤ꯫ ꯑꯁꯤꯅꯕꯨ ꯀꯅꯥꯅꯣ ꯍꯥꯏꯕꯗ ꯂꯦꯐꯇꯦꯅꯦꯟ ꯀꯣꯂꯣꯅꯦꯜ ꯌꯥꯔꯣꯟ ꯕꯨꯁꯀꯤꯂꯥ, ꯌꯥꯔꯣꯟ ꯕꯨꯁꯀꯤꯂꯥ ꯍꯥꯏꯁꯦ CEO Israel defence ꯁꯦꯀ꯭ꯌꯨꯔꯤꯇꯤꯒꯤ ꯑꯣꯏꯔꯝꯃꯤꯕꯅꯤ ꯃꯍꯥꯛꯁꯦ꯫ ꯃꯍꯥꯛꯅ ꯁꯟꯗꯦ ꯅꯨꯃꯤꯠ ꯏꯟꯇꯔꯚ꯭ꯌꯨ ꯑꯃꯗ ꯍꯥꯏꯔꯤꯁꯤꯅꯕꯨ ꯏꯔꯥꯟꯒꯤ ꯅ꯭ꯌꯨꯀ꯭ꯂꯤꯌꯔ ꯁꯥꯏꯠꯁꯤꯕꯨꯗꯤ ꯀꯥꯕꯛ ꯑꯃ ꯏꯖꯔꯥꯌꯦꯜꯅ ꯁꯣꯛꯍꯜꯈ꯭ꯔꯦ, ꯑꯗꯨꯃꯛꯄꯨ ꯏꯔꯥꯟꯒꯤ ꯀꯦꯄꯥꯁꯤꯇꯤ, ꯃꯤꯁꯥꯏꯜ ꯀꯦꯄꯥꯁꯤꯇꯤꯁꯦ ꯌꯥꯝꯅ ꯌꯥꯝꯅ ꯀꯜꯂꯤ ꯁꯤꯅꯤ ꯃꯥꯅ ꯍꯥꯏꯔꯤꯁꯦ꯫ ꯑꯁꯤꯅ ꯃꯔꯝ ꯑꯣꯏꯔꯒ ꯏꯔꯥꯟ ꯁꯣꯏꯗꯅꯃꯛꯀꯤ ꯏꯖꯔꯥꯌꯦꯜ ꯃꯊꯛꯇ ꯂꯥꯟꯁꯦ ꯇꯧꯔꯛꯀꯅꯤ ꯁꯤꯅꯦꯕ ꯍꯥꯏꯔꯤꯁꯦ, ꯃꯥꯅ ꯍꯥꯏꯔꯤꯁꯦ꯫ ꯑꯗꯨꯅ ꯌꯥꯔꯤꯃꯈꯩ ꯄ꯭ꯔꯣꯛꯁꯤ ꯂꯩꯔꯤꯃꯈꯩꯁꯦ, ꯌꯃꯟ ꯑꯣꯏꯒꯦꯔꯥ, ꯃꯗꯨꯗꯩꯗꯤ ꯁꯣꯝꯗꯅ ꯍꯤꯖꯕꯨꯜꯂꯥ ꯑꯣꯏꯒꯦꯔꯥ, ꯃꯗꯨꯗꯩꯗꯤ ꯁꯣꯝꯗꯅ ꯍꯃꯥꯁ ꯑꯣꯏꯒꯦꯔꯥ, ꯑꯁꯤ ꯃꯈꯩꯁꯤ ꯌꯥꯔꯤꯃꯈꯩ, ꯃꯥꯒꯤ ꯁ꯭ꯇꯦꯠꯃꯦꯟꯅꯤꯀꯣ ꯍꯥꯏꯔꯤꯁꯦ, ꯌꯥꯔꯤꯃꯈꯩ ꯃꯈꯣꯏ ꯃꯈꯩꯁꯤ ꯅꯝꯊꯕ, ꯑꯗꯨ ꯑꯣꯏꯔꯒꯗꯤ ꯏꯖꯔꯥꯌꯦꯜꯁꯤ ꯁꯥꯟꯇꯤꯗ ꯂꯩꯕ ꯐꯪꯒꯅꯤ ꯍꯥꯏꯅ ꯃꯥꯅ ꯁ꯭ꯇꯦꯠꯃꯦꯟ ꯄꯤꯔꯤꯁꯤꯅꯤ꯫ ꯁꯥꯟꯇꯤꯗꯤ ꯀꯗꯥꯏꯗ ꯁꯥꯟꯇꯤ ꯂꯩꯕ? ꯁꯥꯟꯇꯤ ꯁꯨꯛꯂꯩ ꯂꯩꯔꯣꯏ꯫ ꯍꯧꯖꯤꯛꯀꯤ ꯖꯦꯔꯨꯁꯥꯂꯦꯝꯗ ꯍꯧꯖꯤꯛꯀꯤ ꯊꯣꯛꯂꯛꯂꯒ ꯀꯥꯞꯂꯝꯃꯤ ꯃꯈꯩꯁꯤ ꯋꯦꯁ ꯕꯦꯡ ꯂꯣꯝꯗꯩ ꯂꯥꯛꯄ ꯃꯤꯑꯣꯏꯅꯤ ꯍꯥꯏ, ꯂꯥꯛꯄ ꯃꯤꯑꯣꯏꯅꯤ꯫ ꯑꯗꯨꯅ ꯑꯁꯨꯝ ꯇꯧꯗꯅ ꯃꯌꯥꯝ ꯑꯃ ꯊꯣꯛꯂꯛꯈꯤꯅꯤ꯫ ꯁꯤꯁꯐꯥꯌꯔ ꯇꯧꯗꯕ ꯇꯥꯔꯒꯗꯤ ꯃꯌꯥꯝ ꯑꯃ ꯊꯣꯛꯂꯛꯈꯤꯅꯤ꯫ ꯃꯗꯨ ꯗꯣꯅꯥꯜꯗ ꯇ꯭ꯔꯝꯞꯅ ꯍꯧꯖꯤꯛ ꯍꯥꯏꯔꯤꯁꯤꯅꯕꯨ ꯃꯥꯒꯤ ꯑꯂꯣꯏꯕ ꯋꯥꯅꯤ ꯁꯤꯅꯤ, ꯁꯤꯁꯐꯥꯌꯔꯒꯤ ꯋꯥꯐꯝꯁꯤꯗ꯫ ꯑꯗꯨꯅ ꯌꯥꯔꯒꯗꯤ ꯑꯊꯨꯕꯗ ꯁꯤꯁꯐꯥꯌꯔꯁꯤ ꯇꯧꯔꯒ, ꯍꯃꯥꯁꯀꯤ ꯇꯔꯞꯇꯩ ꯍꯥꯏꯔꯤꯕꯅꯕꯨ ꯊꯥꯗꯣꯛ ꯊꯥꯖꯤꯟꯁꯤꯗ ꯍꯧꯖꯤꯛꯀꯤ ꯃꯈꯣꯏꯒꯤ ꯍꯣꯁꯇꯦꯖꯦꯁ ꯃꯈꯩꯁꯤꯁꯨ ꯊꯥꯔꯒ, ꯏꯖꯔꯥꯌꯦꯜꯒꯤ ꯖꯦꯜꯗ ꯂꯩꯔꯤꯕ ꯐꯤꯂꯤꯁꯇꯤꯅꯤ ꯃꯈꯩꯗꯣ, ꯑꯗꯨ ꯃꯈꯩꯗꯨꯁꯨ ꯊꯥꯗꯣꯛ ꯊꯥꯖꯤꯟ, ꯑꯁꯤꯒꯨꯝꯕꯒꯤ ꯋꯥꯔꯤꯁꯦ ꯁꯥꯡꯅ ꯁꯥꯊꯕꯒꯤ ꯋꯥꯅꯤ꯫ ꯃꯗꯨ ꯂꯥꯟ ꯂꯦꯞꯄꯩ ꯋꯥꯁꯤꯗꯤ ꯍꯧꯖꯤꯛ ꯐꯥꯎꯕꯗ ꯀꯩꯅꯣꯝꯅ ꯂꯧꯔꯤ ꯍꯥꯏꯕ, ꯑꯩꯈꯣꯏꯒꯤ ꯗꯣꯅꯥꯜꯗ ꯇ꯭ꯔꯝꯞꯅ ꯂꯧꯔꯤ꯫ ꯃꯗꯨ ꯃꯈꯥ ꯇꯥꯕ ꯀꯔꯤ ꯑꯣꯏꯔꯛꯄꯅꯣ ꯑꯗꯨꯁꯨ ꯌꯦꯡꯁꯤ ꯃꯌꯥꯝ꯫ ꯑꯗꯣ ꯍꯧꯖꯤꯛ ꯐꯥꯎꯒꯤꯗꯤ ꯁꯤ ꯐꯥꯎꯕꯇꯅꯤ ꯑꯞꯗꯦꯠ꯫ ꯃꯈꯣꯏꯒꯤ ꯇꯔꯨꯛ ꯑꯃꯅꯦ ꯑꯌꯨꯛꯇ, ꯑꯗꯩ ꯍꯧꯖꯤꯛ ꯄꯥꯎ ꯑꯃꯒ ꯃꯤ ꯃꯔꯤ ꯑꯃꯒ, ꯑꯁꯤꯃꯗꯤ ꯑꯩ ꯇꯥꯔꯦ ꯐꯖꯅ, ꯁꯤꯃꯗꯤ ꯀ꯭ꯂꯤꯌꯥꯔ ꯑꯣꯏꯔꯦ꯫ ꯃꯈꯥ ꯇꯥꯕ ꯄꯥꯎꯗꯨ ꯂꯥꯛꯄꯗ ꯑꯃꯨꯛꯀ ꯄꯤꯖꯔꯛꯀꯦ꯫ ꯍꯧꯖꯤꯛꯀꯤ ꯕ꯭ꯔꯦꯀꯤꯡ ꯍꯥꯏꯕꯨ ꯁꯤ ꯈꯛꯇꯅꯤ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫